ꯄꯨꯛꯅꯤꯡ ꯍꯨꯔ ꯑꯆꯤꯛꯄ ꯃꯐꯝꯗ ꯀꯣꯏꯕ ꯆꯠꯅꯤꯡꯉꯤ ꯑꯩꯒꯤ ꯅꯨꯡꯁꯤꯕꯤꯒ ꯑꯗꯨꯛ ꯌꯥꯝꯈ꯭ꯔꯕ ꯁꯦꯜꯁꯤꯡꯗꯨꯒꯤ ꯄꯥꯝꯕꯤꯁꯤꯡꯗꯨꯕꯨ ꯅꯪꯅ ꯏꯌꯥꯝꯕ ꯇꯁꯦꯡꯅ ꯑꯩꯅ ꯅꯠꯇꯤꯌꯦ ꯄꯨꯂꯤꯁꯁꯤꯡꯅ ꯂꯣꯏꯅ ꯊꯠꯈꯤꯕꯅꯦ ꯏꯌꯥꯝꯕ ꯀꯔꯤ ꯅꯪꯅ ꯃꯍꯩ ꯃꯔꯣꯡ ꯂꯣꯛꯄ ꯂꯣꯏꯔꯕ ꯃꯇꯨꯡꯗ ꯄꯨꯂꯤꯁꯇ ꯄꯥꯎ ꯄꯤꯁꯜꯂꯒ ꯅꯪꯅ ꯃꯁꯤꯗ ꯌꯥꯟꯊꯠꯈꯤꯕ ꯁꯥꯔꯒ ꯑꯩꯉꯣꯟꯗ ꯄꯥꯎ ꯄꯤꯔꯛꯄ ꯅꯠꯇ꯭ꯔꯣ ꯑꯩꯉꯣꯟꯗ ꯄꯥꯎ ꯄꯤꯔꯛꯄ ꯅꯠꯇ꯭ꯔꯣ ꯅꯠꯇꯦ ꯏꯌꯥꯝꯕ ꯑꯗꯨꯗꯤ ꯇꯧꯕꯤꯅꯨ ꯏꯌꯥꯝꯕ ꯑꯩ ꯇꯁꯦꯡꯅ ꯃꯍꯩꯁꯤꯡ ꯑꯗꯨ ꯂꯣꯛꯇꯕꯅꯦ ꯏꯌꯥꯝꯕ ꯈꯪꯗꯦ ꯍꯥ ꯑꯩ ꯈꯪꯗꯦ ꯏꯌꯥꯝꯕ ꯅꯪ ꯈꯪꯗꯦ ꯑꯩ ꯈꯪꯗꯦ ꯏꯌꯥꯝꯕ ꯁꯤ ꯎꯔꯕ ꯌꯦꯡꯉꯨ Không hết. Ê, xe không. Có một. Xe sang putro. 자, 셋빼야 알아들아. Đây cô. Gari check tốc lừa rồi nè. Để sao thùng tôi check tốc kìa. Cứ đóng thằng cắt đi. Chicken. 살 아두디 묻네. Một đây đi. 살제 안강 마사주 너때 아두디 라이프 프로텍션네. Hey, aduh ya putih nè. Si karamba makan ki drug no hai bani nè. 살 아두디 드럭 너띠예. Hey, tolong. Sir. Ano ba makan ki drug ama pula eh. Maming na mood ko eh. Hello, sir manakta. Sir, silejer. Masada pigo ꯀꯥꯏ ꯆꯠꯂꯨꯕꯅꯣ 살 ꯑꯩ MLA ꯆꯥꯎꯕꯒꯤ ꯃꯌꯨꯝꯗ ꯆꯠꯆꯔꯨꯕꯅꯦ ꯀꯩ ꯊꯕꯛꯀꯤꯅꯣ ꯁ꯭ꯀꯨꯜ ꯑꯃ ꯁꯥꯕꯒꯤ ꯋꯥ ꯈꯔ ꯇꯥꯟꯅꯔꯨꯕ ꯁꯥꯔ ꯅꯃꯤꯡ ꯀꯩ ꯀꯧꯕ ꯁꯥꯔ ꯉꯥꯆꯤꯛ ꯀꯧꯏ Mingga diga chikaw ya. ꯅꯪ ꯗ꯭ꯔꯒ ꯆꯥꯕ꯭ꯔꯣ ꯀꯥꯏꯗꯒꯤꯅꯣꯗ ꯁꯥꯔ ꯑꯩꯗꯤ ꯀ꯭ꯋꯥ ꯆꯨꯔꯨꯞ ꯌꯨ ꯅꯤꯁꯥ ꯍꯥꯏꯕ ꯖꯥꯠꯁꯤꯃ ꯑꯃꯠꯇ ꯁꯤꯖꯤꯟꯅꯗꯦ Nambron tonu jahir oh mapan thong ninga juko nangi da mai leri sheshi leri smiling da lei ko smiling or chu ya wan pa yate mut layu mut 난 오늘기분 누피도디 났대 누피씨 오늘 하자로 kai lei de 나도 와